ꯏꯔꯝꯗꯝ ꯐꯍꯟꯒꯦ, ꯆꯥꯎꯈꯠꯍꯟꯒꯦ ꯍꯥꯏꯔꯕꯗꯤ ꯁꯥꯇ꯭ꯔ ꯁꯥꯇ꯭ꯔꯤ ꯍꯥꯟꯅ ꯁꯦꯝꯕ ꯇꯥꯏ꯫ ꯍꯧꯒꯠꯂꯛꯂꯤꯕ ꯁꯥꯇ꯭ꯔ ꯁꯥꯇ꯭ꯔꯤ ꯃꯌꯥꯝ ꯑꯁꯤ ꯏꯔꯝꯗꯝ ꯑꯁꯤꯒꯤ ꯌꯨꯝꯕꯤꯅꯤ꯫ ꯌꯨꯝꯕꯤ ꯐꯔꯕꯗꯤ ꯌꯨꯝ ꯐꯒꯅꯤ, ꯀꯟꯒꯅꯤ꯫ ꯌꯨꯝꯕꯤ ꯐꯠꯇ꯭ꯔꯕꯗꯤ ꯌꯨꯝ ꯇꯦꯛꯀꯅꯤ, ꯀꯨꯏꯅ ꯆꯠꯂꯣꯏ꯫ Very good day. ꯔꯤꯀꯦꯁ education channel ꯑꯁꯤ ꯃꯌꯥꯝꯒꯤꯗꯃꯛ ꯑꯃꯗꯤ ꯁꯥꯇ꯭ꯔꯒꯤꯗꯃꯛ ꯁꯦꯝꯖꯕ ꯚꯤꯗꯤꯑꯣꯅꯤ꯫ ꯃꯔꯝ ꯑꯗꯨꯅ ꯃꯃꯥ ꯃꯄꯥ, ꯁꯥꯇ꯭ꯔ ꯁꯥꯇ꯭ꯔꯤ ꯄꯨꯝꯅꯃꯛꯅ ꯚꯤꯗꯤꯑꯣ ꯑꯁꯤ ꯌꯦꯡꯕꯤꯌꯨ ꯑꯃꯗꯤ ꯔꯤꯀꯦꯁꯀꯤ ꯃꯥꯏꯀꯩꯗꯁꯨ ꯃꯌꯥꯝꯕꯨ ꯏꯀꯣꯛꯅꯅ ꯈꯨꯔꯨꯝꯖꯔꯤ꯫ ꯆꯦꯅꯦꯜ ꯑꯁꯤꯒꯤ ꯄꯥꯟꯗꯝꯗꯤ ꯏꯔꯝꯗꯝ ꯃꯅꯤꯄꯨꯔ, ꯑꯁꯥꯝ, ꯇ꯭ꯔꯤꯄꯨꯔꯥ, ꯅꯣꯔꯠ ꯏꯁ ꯑꯃꯗꯤ ꯏꯟꯗꯤꯌꯥꯗ ꯂꯩꯔꯤꯕ ꯁꯥꯇ꯭ꯔ ꯁꯥꯇ꯭ꯔꯤ ꯈꯨꯗꯤꯡꯃꯛ ꯑꯅꯧꯕ ꯑꯐꯕ ꯄꯨꯔꯛꯄ, ꯏꯔꯝꯗꯝ ꯑꯁꯤ ꯆꯥꯎꯈꯠꯍꯟꯕ꯫ ꯃꯔꯝ ꯑꯗꯨꯅ ꯚꯤꯗꯤꯑꯣ ꯑꯁꯤꯗꯒꯤ ꯃꯌꯥꯝꯅ ꯈꯪꯕꯤꯒꯅꯤ, ꯃꯦꯇ꯭ꯔꯤꯛ ꯍꯥꯏꯕꯗꯤ ꯀ꯭ꯂꯥꯁ 10 ꯄꯥꯁ ꯇꯧꯔꯕ ꯃꯇꯨꯡ ꯀꯔꯤ ꯀꯔꯤ ꯀꯣꯔꯁ ꯇꯧꯕ ꯌꯥꯏ ꯑꯃꯗꯤ ꯀꯔꯤ ꯇꯝꯕ ꯌꯥꯏ ꯍꯥꯏꯕꯒꯤ ꯃꯇꯥꯡꯗ꯫ ꯁꯣ, ꯚꯤꯗꯤꯑꯣ ꯑꯁꯤ ꯂꯣꯏꯗ꯭ꯔꯤ ꯐꯥꯎꯕꯇꯪ ꯌꯦꯡꯕꯤꯌꯨ ꯑꯃꯗꯤ ꯁꯕꯁꯀ꯭ꯔꯥꯏꯕ ꯇꯧꯕꯤꯌꯨ, ꯂꯣꯏꯅꯅ ꯂꯥꯏꯛ ꯇꯧꯕꯤꯔꯛꯎ, ꯀꯃꯦꯟꯠꯁꯇꯁꯨ ꯇꯧꯕꯤꯔꯛꯎ꯫ ꯍꯧꯖꯤꯛ 21st ꯁꯦꯟꯆꯨꯔꯤꯒꯤ ꯏꯟꯇꯔꯅꯦꯠ ꯃꯇꯝ ꯑꯁꯤꯗ ꯑꯅꯧ ꯑꯅꯧꯕ ꯏꯟꯐꯣꯔꯃꯦꯁꯟ ꯑꯃꯗꯤ ꯅꯣꯂꯦꯖ ꯀꯌꯥ ꯑꯃ ꯐꯪꯂꯤ ꯊ꯭ꯔꯨ ꯌꯨꯇ꯭ꯌꯨꯕ, ꯐꯦꯁꯕꯨꯛ, ꯋꯥꯠꯁꯑꯦꯞꯀꯤ ꯃꯇꯦꯡꯅ꯫ ꯇꯧꯉꯁꯨꯡ ꯁꯥꯇ꯭ꯔꯁꯤꯡꯅ ꯑꯦꯛꯖꯥꯝ ꯄꯥꯁ ꯇꯧꯔꯕ ꯃꯇꯨꯡ ꯋꯥꯈꯜ ꯆꯃꯝꯅꯕꯗꯤ ꯑꯁꯨꯝ ꯂꯩ, ꯑꯩꯕꯨ ꯄꯥꯁ ꯇꯧꯔꯒ ꯀꯔꯤ ꯇꯧꯁꯤꯒꯦ, ꯀꯔꯤ ꯇꯧꯔꯣꯏꯁꯤꯒꯦ, ꯀꯗꯥꯏꯗ ꯇꯝꯁꯤꯒꯦ ꯍꯥꯏꯕ ꯋꯥꯈꯜ ꯑꯁꯤ ꯈꯟꯗꯕ ꯅꯠꯇꯦ꯫ ꯑꯃꯗꯤ ꯁꯥꯇ꯭ꯔꯁꯤꯡꯒꯤ ꯋꯥꯈꯜꯂꯣꯟꯗ ꯀꯟꯐ꯭ꯌꯨꯖꯟ ꯍꯥꯏꯕ ꯑꯃ ꯂꯩ꯫ ꯁ꯭ꯇꯨꯗꯦꯟꯠꯁꯤꯡꯅ ꯈꯜꯂꯤ ꯃꯗꯨꯗꯤ ꯀ꯭ꯂꯥꯁ 10 ꯄꯥꯁ ꯇꯧꯔꯕ ꯃꯇꯨꯡ 11, 12ꯀꯤ ꯑꯣꯏꯅ ꯑꯥꯔꯠꯁ, ꯀꯃꯔꯁ ꯅꯠꯇ꯭ꯔꯒ ꯁꯥꯏꯟꯁ ꯇꯝꯕ ꯍꯥꯏꯅ ꯐ꯭ꯌꯨꯆꯔꯗ ꯂꯥꯏꯟ ꯑꯣꯏꯅ ꯆꯠꯀꯦ ꯈꯜꯂꯕꯗꯤ ꯂꯥꯏꯟꯗ ꯑꯣꯏꯅ ꯆꯠꯄꯤꯌꯨ, ꯀꯥꯟꯅꯕ ꯐꯪꯒꯅꯤ꯫ ꯏꯁꯥꯒꯤ ꯑꯄꯥꯝꯕ ꯀꯣꯔꯁ ꯑꯗꯨꯗ ꯇꯧꯕꯤꯌꯨ꯫ ꯕꯥꯏ ꯐꯣꯔꯁ ꯃꯤꯅ ꯇꯧꯏ ꯅꯠꯇ꯭ꯔꯒ ꯃꯤꯅ ꯇꯧ ꯍꯥꯏꯅ ꯇꯧꯕꯤꯒꯅꯨ꯫ ꯇꯧꯒꯗꯕ ꯀꯣꯔꯁ ꯑꯗꯨꯒꯤ ꯃꯔꯝꯗ ꯃꯨꯟꯅ ꯊꯤꯒꯠꯄꯤꯌꯨ ꯁꯣꯁꯤꯌꯦꯜ ꯃꯤꯗꯤꯌꯥꯗ, ꯏꯟꯇꯔꯅꯦꯠꯇ꯫ ꯍꯥꯏꯕꯗꯤ ꯑꯩꯅ ꯇꯧꯗꯧꯔꯤꯕ ꯇꯨꯡꯗ ꯀꯣꯔꯁ ꯑꯁꯤ ꯑꯇꯩꯁꯨ ꯍꯦꯟꯅ ꯍꯣꯠꯅꯅꯤꯡꯒꯗ꯭ꯔꯥ, ꯍꯣꯠꯅꯅꯤꯡꯉꯣꯏꯗ꯭ꯔꯥ ꯍꯥꯏꯕ ꯋꯥꯍꯪ ꯑꯁꯤ ꯏꯁꯥꯗ ꯍꯪꯕꯤꯌꯨ, ꯑꯗꯨꯒ ꯇꯧꯕꯤꯌꯨ꯫ ꯄꯦꯔꯦꯟꯠꯁ ꯈꯨꯗꯤꯡꯃꯛꯅ ꯏꯁꯥꯒꯤ ꯏꯆꯥꯗ ꯕꯥꯏ ꯐꯣꯔꯁ ꯅꯝꯗꯨꯅ ꯇꯝꯍꯟꯕꯤꯕꯒꯤ ꯊꯕꯛ ꯑꯗꯨ ꯇꯧꯕꯤꯒꯅꯨ꯫ ꯏꯆꯥꯒ ꯐꯝꯃꯤꯟꯅꯔꯒ ꯃꯍꯥꯛꯀꯤ ꯑꯄꯥꯝꯕꯗꯨ ꯍꯪꯕꯤꯌꯨ ꯑꯃꯗꯤ ꯈꯪꯗꯣꯛꯄꯤꯌꯨ꯫ ꯃꯥꯔꯛꯁꯤꯠ ꯑꯗꯨꯗ ꯌꯦꯡꯂꯒ ꯁꯥꯏꯟꯁꯅ ꯃꯥꯔꯛ ꯐꯖꯕ꯭ꯔꯥ, ꯁꯣꯁꯦꯜ ꯁꯥꯏꯟꯁꯅ ꯐꯖꯕ꯭ꯔꯥ, ꯏꯪꯂꯤꯁꯅ ꯐꯖꯕ꯭ꯔꯥ, ꯃꯦꯠꯁꯅ ꯀꯃꯥꯏꯅ ꯇꯧꯕ ꯍꯥꯏꯕ ꯃꯌꯥꯝ ꯑꯗꯨ ꯌꯦꯡꯕꯤꯌꯨ ꯑꯃꯗꯤ ꯀꯝꯄꯤꯌꯔ ꯇꯧꯔꯒ ꯃꯍꯥꯛꯅ ꯄꯥꯝꯖꯕ ꯑꯃꯗꯤ ꯑꯌꯥꯝꯕ ꯃꯥꯔꯛ ꯑꯗꯨꯒꯤ ꯀꯣꯔꯁ ꯑꯗꯨꯗ ꯑꯣꯏꯅ ꯆꯠꯄꯤꯌꯨ꯫ ꯁ꯭ꯇꯨꯗꯦꯟꯠꯁ ꯑꯃ ꯃꯥꯏ ꯄꯥꯛꯄ ꯍꯥꯏꯕꯁꯤ ꯃꯃꯥ ꯃꯄꯥꯒꯤ ꯑꯆꯧꯕ ꯊꯧꯗꯥꯡ ꯑꯃꯅꯤ꯫ ꯃꯔꯝ ꯑꯗꯨꯅ ꯏꯆꯥꯁꯤꯡꯕꯨ ꯁꯄꯣꯔꯠ ꯇꯧꯕꯤꯌꯨ ꯑꯃꯗꯤ ꯋꯥꯈꯜ ꯊꯧꯅꯥ ꯄꯤꯕꯤꯌꯨ꯫ ꯀ꯭ꯂꯥꯁ 10 ꯃꯦꯇ꯭ꯔꯤꯛ ꯄꯥꯁ ꯇꯧꯔꯕ ꯃꯇꯨꯡ ꯇꯝꯕ ꯌꯥꯕ ꯗꯤꯄ꯭ꯂꯣꯃꯥ ꯀꯣꯔꯁꯦꯁꯁꯤꯡ ꯑꯗꯨꯗꯤ, ꯑꯍꯥꯟꯕꯗ ꯏꯟꯖꯤꯅꯤꯌꯥꯔꯤꯡ꯫ ꯗꯤꯄ꯭ꯂꯣꯃꯥ ꯏꯟ ꯏꯟꯖꯤꯅꯤꯌꯥꯔꯤꯡꯗꯁꯨ ꯃꯈꯜ ꯃꯈꯜ ꯂꯩ꯫ ꯃꯤꯡ ꯑꯣꯏꯅ ꯄꯜꯂꯕꯗ, Diploma in Mechanical Engineering, Civil Engineering, Electrical Engineering, Computer Engineering, Aeronautical Engineering, Chemical Engineering, Software Engineering, Mining Engineering, Petroleum Engineering, Automobile Engineering, Biomedical Engineering, Electrical and Electronics Engineering, Environmental Engineering꯫ ꯍꯥꯏꯔꯤꯕ ꯃꯌꯥꯝ ꯑꯁꯤ ꯗꯤꯄ꯭ꯂꯣꯃꯥ ꯑꯣꯏꯅ ꯆꯍꯤ 3 ꯇꯝꯕ ꯌꯥꯏ꯫ ꯏꯟꯖꯤꯅꯤꯌꯥꯔꯤꯡ ꯅꯠꯇꯕ ꯑꯇꯣꯞꯄ ꯗꯤꯄ꯭ꯂꯣꯃꯥ ꯃꯤꯡ ꯑꯣꯏꯅ ꯄꯜꯂꯕꯗ, Diploma in Commercial Arts, Art Teaching, Beauty Culture, Hair Dressing, Industrial Training Institute, Garment Technology, Stenography, Laboratory Technician, Hotel Management and Catering, Marines, 3D Animation, Cosmetology, Cyber Security, Agriculture, Dental Mechanics, Plastic Technology, Ceramic Technology, Fashion Technology, Telecommunication, Fine Arts, Business Administration, Rubber Technology, Textile ꯑꯃꯗꯤ ꯑꯥꯔꯀꯤꯇꯦꯛꯆꯔ ꯑꯁꯤꯅꯆꯤꯡꯕꯅꯤ꯫ ꯏꯁꯥꯃꯛ ꯃꯦꯇ꯭ꯔꯤꯛ ꯑꯦꯛꯖꯥꯝ ꯂꯣꯏꯔꯒ ꯀꯔꯤ ꯇꯧꯁꯤꯒꯦ ꯑꯃꯗꯤ ꯀꯔꯤ ꯇꯝꯁꯤꯒꯦ ꯈꯟꯈꯤꯕꯗ ꯁꯖꯦꯁꯟ ꯄꯤꯕꯤꯅꯕ ꯑꯃꯗꯤ ꯇꯥꯛꯄꯤꯅꯕ ꯂꯩꯈꯤꯗꯕꯅ ꯑꯋꯥꯕ ꯀꯌꯥ ꯑꯃ ꯃꯥꯌꯣꯛꯅꯈꯤ꯫ ꯑꯁꯤꯒꯤ ꯑꯋꯥꯕ ꯑꯁꯤ ꯉꯁꯤ ꯑꯩꯒꯤ ꯏꯔꯝꯗꯝ ꯃꯅꯤꯄꯨꯔ, ꯑꯁꯥꯝ, ꯇ꯭ꯔꯤꯄꯨꯔꯥ, ꯅꯣꯔꯠ ꯏꯁ ꯑꯃꯗꯤ ꯏꯟꯗꯤꯌꯥꯒꯤ ꯂꯩꯔꯤꯕ ꯁꯥꯇ꯭ꯔ ꯑꯃꯗꯤ ꯁꯥꯇ꯭ꯔꯤꯗꯤ ꯑꯋꯥꯕꯁꯤ ꯈꯔ ꯃꯈꯩ ꯐꯒꯗ꯭ꯔꯥ ꯍꯥꯏꯅ ꯀꯥꯟꯅꯅꯕ ꯁꯦꯝꯕꯤꯕ ꯚꯤꯗꯤꯑꯣꯅꯤ꯫ ꯀ꯭ꯂꯥꯁ 12, ꯒ꯭ꯔꯦꯖꯨꯋꯦꯠ ꯅꯠꯇ꯭ꯔꯒ ꯃꯥꯁꯇꯔ ꯂꯣꯏꯔꯒ ꯀꯔꯤ ꯀꯣꯔꯁ ꯇꯝꯕ ꯌꯥꯏ ꯍꯥꯏꯕꯒꯤ ꯚꯤꯗꯤꯑꯣ ꯄꯥꯝꯕꯤꯔꯕꯗꯤ ꯀꯃꯦꯟꯠꯁꯇ ꯏꯕꯤꯔꯛꯎ꯫ ꯁꯨꯡꯁꯣꯏ ꯁꯣꯏꯗꯅ ꯃꯌꯥꯝꯒꯤ ꯁꯦꯕꯥ ꯇꯧꯖꯔꯛꯀꯦ꯫ ꯏꯆꯥꯁꯤꯡ ꯀ꯭ꯂꯥꯁ 10 ꯑꯃꯗꯤ 12 ꯂꯣꯏꯔꯒ ꯀꯔꯤ ꯇꯝꯕ, ꯀꯗꯥꯏꯗ ꯇꯝꯕ ꯈꯪꯅꯤꯡꯕ ꯂꯩꯔꯒꯗꯤ ꯁ꯭ꯀ꯭ꯔꯤꯟꯗ ꯄꯤꯔꯤꯕ ꯐꯣꯟ ꯅꯝꯕꯔ ꯑꯁꯤꯗ ꯀꯣꯜ ꯇꯧꯕꯤꯔꯛꯎ, ꯃꯔꯝꯗꯤ ꯏꯁꯥꯃꯛꯀꯤ ꯀꯦꯔꯤꯌꯔ ꯀꯥꯎꯟꯁꯦꯂꯤꯡ 2015ꯗꯒꯤ ꯍꯧꯔꯒ ꯍꯧꯖꯤꯛ ꯐꯥꯎꯕꯗ ꯍꯥꯡꯖꯔꯤ ꯀꯟꯁꯜꯇꯦꯟꯁꯤ ꯑꯣꯏꯅ꯫ ꯃꯔꯛ ꯊꯠꯅ ꯑꯩꯍꯥꯛꯀꯤ ꯑꯇꯣꯞꯄ ꯆꯦꯅꯦꯜ ꯔꯤꯀꯦꯁ ꯇꯦꯛꯅꯤꯛ ꯑꯁꯤ ꯊꯧꯅꯥ ꯄꯤꯕ ꯃꯣꯇꯤꯚꯦꯁꯅꯦꯜ ꯚꯤꯗꯤꯑꯣꯅꯤ, ꯁꯛꯅꯥꯏꯔꯕꯁꯤꯡꯒꯤ, ꯑꯗꯨꯕꯨꯁꯨ ꯌꯦꯡꯕꯤꯌꯨ꯫ ꯑꯐꯕ ꯏꯔꯝꯗꯝ ꯑꯃ ꯁꯦꯝꯕ ꯍꯥꯏꯕꯁꯤ ꯑꯐꯕ ꯁꯥꯇ꯭ꯔ ꯄꯨꯊꯣꯛꯄ ꯃꯔꯨ ꯑꯣꯏ꯫ ꯋꯥꯈꯜꯂꯣꯟ ꯑꯁꯤꯒ ꯂꯣꯏꯅꯅ ꯔꯤꯀꯦꯁ ꯑꯦꯖꯨꯀꯦꯁꯟ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯑꯣꯜ ꯕꯦꯜ ꯕꯇꯟꯁ ꯅꯝꯕꯤꯌꯨ꯫ ꯑꯣꯜ ꯕꯦꯜ ꯕꯇꯟꯁ ꯅꯝꯃꯕꯗꯤ ꯑꯩꯍꯥꯛꯅ ꯑꯅꯧꯕ ꯚꯤꯗꯤꯑꯣ ꯑꯞꯂꯣꯗ ꯇꯧꯕ ꯈꯨꯗꯤꯡ ꯏꯁꯥꯒꯤ ꯗꯤꯚꯥꯏꯁ, ꯍꯥꯏꯕꯗꯤ ꯃꯣꯕꯥꯏꯜ, ꯀꯝꯄ꯭ꯌꯨꯇꯔ, ꯇꯦꯕ꯭ꯂꯦꯠ ꯅꯠꯇ꯭ꯔꯒ ꯂꯦꯞꯇꯣꯞꯇ ꯐꯪꯕꯤꯒꯅꯤ꯫ ꯂꯣꯏꯅꯅ ꯚꯤꯗꯤꯑꯣꯁꯦ ꯂꯥꯏꯛ ꯇꯧꯕꯤꯔꯝꯃꯨ꯫ ꯋꯥꯠꯁꯑꯦꯞ, ꯐꯦꯁꯕꯨꯛꯇ ꯏꯁꯥꯒꯤ ꯔꯤꯂꯦꯇꯤꯚꯁ, ꯐ꯭ꯔꯦꯟꯁ, ꯄꯦꯔꯦꯟꯠꯁꯇ ꯚꯤꯗꯤꯑꯣ ꯁꯤꯌꯥꯔ ꯇꯧꯕꯤꯌꯨ꯫ ꯉꯁꯤ ꯏꯁꯥꯅ ꯁꯤꯌꯥꯔ ꯇꯧꯈꯤꯕꯗꯒꯤ ꯀꯥꯟꯅꯕ ꯐꯪꯈꯤꯕ ꯌꯥꯏ꯫ Thank you, my lovely viewers, for watching my video. Exercise and yoga keeps you doctor away. Stay healthy and be happy, and will you meet in the next video. Bye bye.